ꯌꯥꯝ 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 ꯅꯣꯏꯅ꯫ ꯄꯨꯈ꯭ꯔꯣ, ꯄꯨꯈ꯭ꯔꯣ꯫ ꯂꯧꯈꯠꯂꯣ, FIR ꯂꯧꯈꯠꯂꯣ꯫ FIR ꯂꯧꯈꯠꯂꯣ꯫ ꯇꯤꯌꯔ ꯒ꯭ꯌꯥꯁ ꯄꯨꯔꯛꯑꯣ꯫ ꯇꯤꯌꯔ ꯒ꯭ꯌꯥꯁ ꯄꯨꯊꯣꯔꯛꯑꯣ꯫ ꯇꯤꯌꯔ ꯒ꯭ꯌꯥꯁ ꯄꯥꯏꯌꯣ꯫ ꯑꯩꯈꯣꯏ ꯇꯤꯌꯔ ꯒ꯭ꯌꯥꯁ ꯄꯥꯏꯌꯣ꯫ ꯁꯤ ꯒꯥꯔꯤꯁꯤ ꯄꯨꯊꯣꯔꯛꯑꯣ, ꯄꯥꯏ꯫ ꯆꯠꯂꯣ, ꯄꯨꯔꯣ, ꯆꯠꯂꯣ꯫ ꯀꯩꯅꯣ, ꯀꯩ ꯍꯥꯏ? ꯈꯪꯗꯦ꯫ ꯑꯩꯒꯤ ꯃꯤꯡ ꯃꯌꯥꯡꯕꯝ ꯁꯣꯃꯥꯖꯤꯠ ꯃꯩꯇꯩ, ꯄ꯭ꯔꯁꯤꯗꯦꯟꯠ ꯗꯦꯁꯥꯝ꯫ ꯑꯩꯈꯣꯏꯅ ꯍꯧꯖꯤꯛ ꯂꯩꯖꯔꯤꯁꯤ ꯑꯩꯈꯣꯏ Directorate of Education, Government of Manipurꯒꯤ ꯑꯩꯈꯣꯏ ꯗꯥꯏꯔꯦꯛꯇꯔ ꯐꯝꯐꯝ ꯑꯣꯏꯔꯤꯕ ꯕꯥꯕꯨꯄꯥꯔꯥꯒꯤ ꯑꯣꯐꯤꯁꯁꯤꯗꯅꯤ꯫ ꯃꯐꯝ ꯑꯁꯤꯗ